ꯊꯥꯎ ꯁꯥꯔꯦ ꯑꯗꯨꯗꯤ ꯍꯧꯖꯤꯛ ꯇꯤꯜꯍꯧ ꯊꯥꯗꯖꯔꯒꯦ ꯇꯤꯜꯍꯧ ꯇꯥꯛꯄꯤꯒꯦ ꯅꯪꯒꯤ ꯇꯤꯜꯍꯧꯒꯤ ꯐꯖꯅ ꯊꯥꯗꯧ ꯑꯩꯅ ꯊꯣꯡꯕꯁꯨ ꯌꯥꯕꯅꯦ ꯑꯗꯣ ꯑꯩꯗꯤ ꯉꯥꯅꯨꯁꯦ ꯑꯝꯇ ꯊꯣꯡꯗ꯭ꯔꯦ ꯑꯗꯨꯅ ꯊꯣꯡꯕꯁꯦ ꯍꯩꯇꯦꯕ ꯍꯣꯔꯦꯟ ꯍꯥꯎꯅ ꯆꯥꯅꯤꯡꯅ ꯋꯥꯅ ꯂꯝ ꯂꯥꯞꯅ ꯂꯧꯔꯨꯔꯒ ꯍꯥꯎꯔꯝꯗ꯭ꯔꯗꯤ ꯐꯔꯛ ꯇꯥꯅꯤꯅ ꯃꯉꯣꯟꯗ ꯁꯨꯝ ꯊꯣꯡꯉꯝꯕꯅꯤ ꯅꯦꯛꯁꯀꯤ ꯚꯤꯗꯤꯑꯣꯗꯗꯤ ꯑꯩꯅ ꯊꯣꯡꯉ ꯑꯣꯏꯅ ꯍꯥꯞꯄꯛꯑꯒꯦ ꯖꯤꯔꯥ ꯍꯥꯞꯆꯔꯦ ꯎꯃꯣꯔꯣꯛꯁꯦ ꯍꯥꯞꯆꯜꯂꯦ ꯌꯨꯝꯗ ꯆꯠꯄꯁꯦ ꯑꯩꯈꯣꯏꯁꯤ ꯂꯩꯃꯤꯟꯅꯕ ꯑꯉꯥꯡ ꯈꯔ ꯌꯨꯝꯗ ꯆꯠꯄꯅꯦꯕ ꯑꯗꯨꯗ ꯎꯃꯣꯔꯣꯛꯁꯦ ꯄꯨꯔꯛꯑꯦ ꯑꯗ ꯇ꯭ꯔꯦꯟꯗ ꯂꯥꯛꯄꯅꯤꯅ ꯖꯔꯅꯤꯗꯣ ꯈꯔ ꯁꯥꯡꯕꯅꯤꯅ ꯄꯠꯂꯕꯅꯤꯅ ꯊꯥꯎ ꯉꯧꯕꯗ ꯑꯣꯏꯅ ꯍꯥꯞꯆꯔꯅꯤ ꯈꯤꯇꯪ ꯃꯥꯒꯤ ꯄꯠꯄꯗꯣ ꯃꯅꯝꯗꯣ ꯅꯝꯗꯅꯕ ꯊꯥꯎ ꯉꯧꯕꯗ ꯑꯣꯏꯅ ꯍꯥꯞꯄꯅꯤ ꯁꯤ ꯐꯖꯅ ꯉꯧꯔꯅꯤ ꯃꯣꯔꯣꯛ ꯑꯇꯦꯛꯄ ꯈꯔ ꯑꯃ ꯍꯥꯞꯆꯔꯦ ꯈꯥꯃꯦꯟ ꯑꯁꯤꯟꯕ ꯈꯔ ꯑꯃ ꯍꯥꯞꯆꯔꯦ ꯃꯆꯨ ꯈꯔ ꯑꯃ ꯆꯥꯏꯁꯤꯟꯖꯔꯦ ꯑꯣꯠꯈꯥꯏꯖꯔꯦ ꯐꯖꯅ ꯑꯣꯠꯈꯥꯏꯔꯅꯤ ꯁꯥ ꯍꯥꯞꯆꯤꯟꯖꯔꯒꯦ ꯁꯥꯎꯔꯅꯤꯍꯦ ꯉꯥꯅꯨꯁꯦ ꯀꯨꯏꯔꯦ ꯆꯥꯗꯕ ꯅ꯭ꯌꯨ ꯌꯔ ꯅꯨꯃꯤꯠꯇ ꯆꯥꯒꯦꯅ ꯀꯨꯏꯊꯤ ꯊꯤꯔꯝꯕꯅꯦ ꯐꯪꯉꯗꯤ ꯆꯥꯒꯦꯗꯧꯅ ꯆꯥꯍꯧꯗ꯭ꯔꯦ ꯑꯗꯣ ꯉꯁꯤꯗꯤ ꯂꯥꯏꯅ ꯆꯥꯜꯂꯦ ꯐꯪꯉꯦ ꯑꯣꯠꯈꯥꯏꯖꯔꯒꯦ ꯐꯖꯅ ꯅꯥꯟꯅ ꯑꯣꯠꯈꯥꯏꯔꯅꯤ ꯀꯩꯅꯣꯗꯣ ꯀꯥꯏꯅꯤꯀꯣ ꯇꯥꯊꯣꯛ ꯍꯥꯏ ꯃꯌꯥꯝ ꯄꯨꯝꯅꯃꯛ ꯑꯩꯒꯤ ꯌꯨꯇꯨꯕ ꯆꯦꯅꯦꯜꯗ ꯑꯃꯨꯛ ꯍꯟꯅ ꯇꯔꯥꯝ ꯌꯧꯖꯔꯤ ꯉꯁꯤꯗꯤ ꯉꯥꯅꯨ ꯊꯣꯡꯕ ꯑꯣꯏꯅ ꯆꯥꯔꯒꯦ ꯉꯥꯅꯨ ꯊꯣꯡꯕꯁꯤꯗ ꯂꯩꯖꯔꯦ ꯑꯗꯨꯒ ꯀꯥꯂꯦꯖꯥꯒ ꯃꯀꯟꯒ ꯃꯦꯠꯄ ꯑꯗꯩꯗꯤ ꯁꯤꯅ ꯃꯈꯣꯡ ꯉꯥꯅꯨꯁꯦ ꯈꯔ ꯄꯤꯛꯑꯦꯕ ꯑꯗꯨꯅ ꯃꯈꯣꯡꯁꯦ ꯄꯤꯛꯇꯨ ꯄꯤꯛꯑꯦꯕꯗꯣ ꯃꯈꯣꯡ ꯑꯗꯩꯗꯤ ꯏꯔꯣꯝꯕ ꯑꯗꯨꯗꯤ ꯃꯇꯝꯁꯨ ꯊꯦꯡꯈ꯭ꯔꯦ ꯆꯥꯕ ꯍꯧꯔꯒꯦ ꯈꯨꯠꯁꯦ ꯑꯩ ꯉꯁꯥꯏ ꯍꯥꯝꯃꯕꯅꯦ ꯍꯥꯎꯕ ꯃꯥꯜꯂꯦ ꯉꯥꯅꯨꯁꯦ ꯀꯨꯏꯔꯕꯅꯦ ꯆꯥꯅꯤꯡ ꯂꯩꯁꯦ ꯅ꯭ꯌꯨ ꯌꯔ ꯅꯨꯃꯤꯠꯇ ꯆꯥꯁꯦꯅ ꯇꯧꯔꯒ ꯉꯥꯅු ꯊꯤ ꯐꯪꯗꯗꯅ ꯑꯗꯨꯝ ꯆꯥꯗ꯭ꯔꯦ ꯁ꯭ꯋꯥꯏꯗꯗꯤ ꯉꯥꯅꯨꯁꯦ ꯐꯪꯕ ꯌꯥꯝ ꯋꯥꯏꯕ ꯃꯤ ꯆꯥꯅꯗꯕꯅꯤꯅ ꯇꯤꯟꯒꯁꯦ ꯂꯣꯏ ꯌꯣꯠꯂꯦ ꯑꯗꯨꯅ ꯆꯥꯕ ꯍꯧꯔꯒꯦ ꯉꯥꯅꯨꯁꯦ ꯍꯌꯦꯡ ꯊꯣꯡꯒꯦꯅ ꯈꯟꯕꯅꯦ ꯑꯗꯣ ꯑꯩꯈꯣই ꯁꯥꯏꯗꯣ ꯁꯤꯗ ꯑꯩꯈꯣꯏ ꯁ꯭ꯀꯨꯜꯗ ꯅꯣꯕꯣꯗꯤꯌꯥꯒꯤ ꯑꯉꯥꯡ ꯀꯩꯅꯣ ꯅꯣꯕꯣꯗꯤꯌꯥ ꯂꯧꯕꯒꯤꯀꯣ ꯅꯣꯕꯣꯗꯤꯌꯥ ꯁ꯭ꯀꯨꯜꯗ ꯇꯝꯕꯒꯤ ꯑꯦꯟꯇ꯭ꯔꯥꯟꯁ ꯊꯥꯕꯒꯤ ꯈꯣꯠꯄꯒꯤ ꯃꯣꯏꯒꯤ ꯀꯩꯅꯣ ꯂꯩꯌꯦꯕ ꯏꯟꯚꯤꯖꯤꯂꯦꯁꯟ ꯇꯥꯏꯌꯦꯕꯀꯣ ꯑꯗꯨꯒꯤ ꯉꯁꯤ ꯑꯣꯏꯅ ꯊꯣꯡꯗꯣꯛꯑꯁꯦ ꯑꯩꯁꯦ ꯉꯥꯅꯨ ꯊꯣꯡꯕꯁꯨ ꯍꯩꯇꯕ ꯃꯉꯣꯟꯗ ꯊꯣꯡꯉꯒ ꯑꯝꯇ ꯆꯥꯒꯦ ꯐꯖꯅ ꯆꯥꯒꯦꯅ ꯊꯣꯡꯍꯜꯂꯤꯅꯦ ꯑꯗꯨ ꯋꯥꯔꯤ ꯁꯥꯗꯕꯤꯗ ꯆꯥꯕ ꯍꯧꯔꯛꯑꯒꯦ ꯆꯥꯛꯁꯨ ꯂꯥꯝꯃꯦ ꯍꯥꯎꯋꯦ ꯌꯥꯝꯅ ꯀꯩꯅꯣꯅꯦ ꯁꯣꯏꯕꯨꯝ ꯏꯔꯣꯝꯕ ꯍꯥꯎꯔꯦ ꯁꯣꯏꯕꯨꯝ ꯏꯔꯣꯝꯕ ꯑꯩꯗꯤ ꯁꯨꯃꯥꯏꯅ ꯁꯥꯒꯨꯝꯕ ꯀꯩꯒꯨꯝꯕ ꯌꯦꯟꯒꯨꯝꯕ ꯉꯥꯅꯨꯒꯨꯝꯕ ꯑꯗꯨꯝ ꯊꯣꯡꯕꯁꯦ ꯇꯤꯜꯍꯧ ꯃꯄꯨꯝ ꯑꯗꯒꯤ ꯆꯅꯝ ꯃꯄꯨꯝꯒꯨꯝꯕ ꯍꯥꯞꯄꯁꯦ ꯌꯥꯝ ꯄꯥꯝꯃꯦ ꯆꯥꯕ
이러면서 아마 짜도 그 수분 이러면서 짜도 그래봐. 그래서 ꯂꯩꯃꯤꯟꯅꯕ ꯅꯥꯒꯥꯂꯦꯟꯗꯒꯤ ꯅꯨꯄꯥ ꯑꯃ ꯂꯩ ꯑꯗꯣ ꯃꯥ ꯍꯟꯗꯛ ꯈ꯭ꯔꯤꯁꯃꯥꯁꯀꯤ ꯃꯌꯨꯝꯗ ꯆꯠꯂꯨꯕ ꯑꯗꯨꯒ ꯃꯥꯅ ꯄꯨꯔꯛꯄ ꯁꯣꯏꯕꯨꯝꯅꯦ ꯍꯥꯎꯋꯦ ꯌꯥꯝꯅ ꯁꯤꯁꯦ ꯀꯥꯎꯒꯟꯕꯤ ꯍꯥꯏꯕ꯭ꯔꯥ ꯑꯗꯒꯤ ꯑꯄꯪ ꯍꯥꯏꯕ꯭ꯔꯥ ꯕꯨꯗꯨ ꯍꯥꯏꯕ꯭ꯔꯥ ꯑꯗꯨꯗꯨꯅꯤ ꯁꯤꯁꯦ ꯅꯨꯄꯤꯅ ꯆꯥꯔꯗꯤ ꯀꯌꯥ ꯐꯠꯇꯦꯒ ꯍꯥꯏꯕꯅꯤ ꯑꯗꯣ ꯑꯩꯗꯤ ꯄꯥꯝꯃꯦ ꯌꯥꯝꯅ ꯍꯥꯎꯋꯦ ꯃꯣꯔꯣꯛꯁꯨ ꯌꯥꯝ ꯁꯥꯏ ꯑꯗꯣ ꯍꯥꯎꯁꯨ ꯌꯥꯝ ꯍꯥꯎꯋꯦ How is lekker, hè? ꯉꯥꯅꯨ ꯊꯣꯡꯕꯅꯤꯅ ꯉꯥꯅꯨꯅꯤꯅ ꯃꯔꯨ ꯈꯔ ꯑꯗꯨꯝ ꯌꯥꯎꯔꯦ ꯁꯥꯒꯤꯗꯣ ꯈꯔ ꯄꯤꯛꯄ ꯑꯣꯏꯕ ꯑꯗꯣ ꯍꯥꯎꯕꯗꯤ ꯑꯗꯣ ꯀꯨꯏꯔꯕꯅꯤꯅ ꯍꯥꯎꯔꯦ
Haura. Thôi chân là sao rồi. Ai ichanu paje tumbare da hawla mala ma sa ma kan ko ha thua tuman ra ba jo nam ju ni na تكلم الساعة بلا يعور ولا ꯑꯗꯨꯗꯤ ꯃꯌꯥꯝ ꯏꯆꯥꯁꯨ ꯀꯞꯁꯜꯂꯛꯑꯦ ꯑꯗꯨꯅ ꯆꯥꯕꯒꯤ ꯃꯇꯥꯡꯁꯤꯗ ꯂꯣꯏꯁꯤꯟꯖꯔꯒꯦ ꯅꯨꯡꯉꯥꯏꯕꯤꯔꯒꯗꯤ ꯑꯩꯒꯤ ꯚꯤꯗꯤꯑꯣꯁꯤꯕꯨ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯕꯥꯏ